ꯒꯦꯠꯂꯣꯝꯗꯒꯤ ꯔꯣꯍꯤꯠꯀ ꯁꯣꯅꯤꯌꯥꯒ ꯆꯪꯉꯛꯄꯗꯨ ꯎꯕꯗ ꯀꯕꯣꯛꯂꯩꯒ ꯔꯣꯁꯟꯒ ꯌꯦꯡꯅꯩ꯫ ꯀꯕꯣꯛꯂꯩꯅ, "ꯑꯌꯥ, ꯌꯥꯝ ꯊꯥꯖꯗꯤꯌꯦ, ꯂꯥꯛꯑꯣ, ꯆꯪꯉꯛꯑꯣ꯫" ꯔꯣꯁꯟꯅ, "ꯚꯥꯏ, ꯂꯥꯛꯑꯣ, ꯆꯪꯉꯛꯑꯣ꯫" ꯊꯣꯏꯕꯅ, "ꯏꯕꯨꯡꯉꯣ, ꯃꯈꯣꯏꯗꯤ ꯅꯪꯒꯤ ꯃꯔꯨꯞꯂꯣ?" ꯔꯣꯁꯟꯅ, "ꯍꯣꯏ, ꯃꯥꯅꯦ ꯄꯥꯕꯨꯡ, ꯀꯣꯂꯦꯖꯀꯤ ꯃꯔꯨꯞꯅꯦ꯫" ꯊꯣꯏꯕꯅ, "ꯄꯥꯕꯨꯡꯗꯤ ꯍꯥꯟꯅ ꯈꯪꯗꯕ, ꯅꯣꯡꯃꯇꯁꯨ ꯂꯥꯛꯇꯦꯗꯣ꯫ ꯆꯪꯉꯣ, ꯆꯪꯉꯣ꯫" ꯀꯕꯣꯛꯂꯩꯅ, "ꯂꯥꯛꯑꯣ, ꯆꯪꯉꯣ, ꯏꯀꯣꯏ ꯀꯣꯏꯔꯤꯗꯣ ꯀꯩꯒꯤꯅꯣ?" ꯁꯣꯅꯤꯌꯥꯅ, "ꯌꯥꯝ ꯅꯨꯡꯉꯥꯏꯅ ꯂꯩꯕꯁꯤꯗ ꯆꯪꯕ ꯏꯀꯥꯏꯔꯤꯅꯦ꯫" ꯀꯕꯣꯛꯂꯩꯅ, "ꯏꯁ, ꯌꯥꯔꯦ ꯏꯕꯦꯝꯃ, ꯅꯣꯛꯅꯕ ꯃꯥꯜꯂꯛꯑꯦ꯫" ꯔꯣꯁꯟꯅ, "ꯚꯥꯏ, ꯌꯥꯝ ꯊꯥꯖꯗꯦ, ꯀꯔꯝ ꯀꯥꯟꯗ ꯂꯨꯍꯣꯡꯉꯤꯅꯣ? ꯏꯟꯚꯥꯏꯠꯀ ꯑꯝꯇ ꯇꯧꯔꯛꯇꯦ, ꯀꯩꯒꯤꯅꯣ?" ꯔꯣꯍꯤꯠꯅ, "ꯚꯥꯏ, ꯀꯨꯏꯗ꯭ꯔꯤꯌꯦ, ꯂꯨꯍꯣꯡꯕꯁꯦ ꯀꯨꯏꯅ ꯂꯩꯇ꯭ꯔꯦ, ꯑꯗꯨꯝ ꯍꯞꯇꯥ ꯐꯥꯗ꯭ꯔꯦ, ꯆꯦꯟꯕꯒ ꯍꯣꯡꯖꯤꯟꯈ꯭ꯔꯦ, ꯑꯗꯨꯏꯅꯦ꯫" ꯀꯕꯣꯛꯂꯩꯅ, "ꯉꯁꯤ ꯂꯥꯛꯊꯣꯛꯇꯅ ꯂꯥꯛꯄꯅꯤꯅ ꯆꯥꯛ ꯆꯥꯔꯒ ꯍꯜꯂꯨꯀꯣ꯫" ꯁꯣꯅꯤꯌꯥꯅ, "ꯏꯕꯦꯝꯃ, ꯑꯩꯈꯣꯏꯁꯨ ꯆꯥꯛ ꯆꯥꯔꯨꯔꯒꯦ ꯈꯟꯅ ꯉꯥꯒ ꯄꯨꯔꯒ ꯂꯥꯛꯑꯕꯅꯤ꯫" ꯔꯣꯁꯟꯅ, "ꯑꯦ, ꯀꯩꯒꯤ ꯅꯣꯏꯅ ꯂꯩꯔꯛꯏꯅꯣ?" ꯔꯣꯍꯤꯠꯅ, "ꯂꯝꯕꯤꯗ ꯂꯥꯛꯄꯗ ꯑꯗꯨꯝ ꯂꯩꯈ꯭ꯔꯁꯦꯅ꯫" ꯔꯣꯁꯟꯅ, "ꯐꯔꯦ, ꯉꯥ ꯁꯦꯝꯃꯨꯔꯒꯦ, ꯉꯟꯇꯥꯅ ꯊꯣꯡꯗꯣꯛꯑꯒ ꯆꯥꯔꯒ ꯋꯥꯔꯤ ꯇꯧꯁꯤ꯫" ꯔꯣꯁꯟꯅ ꯉꯥꯒ ꯁꯦꯝꯕ ꯂꯣꯏꯔꯒ ꯀꯕꯣꯛꯂꯩꯅ ꯆꯥꯛ ꯊꯣꯡꯗꯨꯅ ꯃꯌꯥꯝ ꯍꯥꯎꯅ ꯍꯔꯥꯎ ꯍꯔꯥꯎ ꯆꯥꯃꯤꯟꯅꯕ ꯂꯣꯏꯔꯒ ꯄꯨꯟꯅ ꯐꯝꯃꯤ ꯃꯈꯣꯏ ꯃꯔꯤ꯫ ꯔꯣꯍꯤꯠꯅ, "ꯑꯁꯨꯝꯅ ꯑꯩꯈꯣꯏ ꯑꯃꯨꯛ ꯄꯨꯜꯂꯛꯀꯅꯤ ꯍꯥꯏꯕꯁꯦ ꯊꯥꯖꯔꯨꯗꯦꯀꯣ꯫" ꯔꯣꯁꯟꯅ, "ꯚꯥꯏ, ꯁꯤꯕꯨ ꯁꯤꯗ꯭ꯔꯗꯤ ꯅꯣꯡꯃꯗꯤ ꯁꯣꯏꯗꯅ ꯊꯦꯡꯅꯩ ꯍꯥꯏꯗꯨꯅꯤ꯫" ꯀꯕꯣꯛꯂꯩꯅ, "ꯅꯨꯡꯁꯤꯀꯣ, ꯁ꯭ꯀꯨꯜ ꯂꯥꯏꯐ, ꯀꯣꯂꯦꯖ ꯂꯥꯏꯐ, ꯀꯥꯎꯕ ꯉꯝꯂꯣꯏꯗꯕ ꯃꯌꯥꯝꯗꯣ꯫" ꯔꯣꯍꯤꯠꯅ, "ꯚꯥꯏꯗ ꯑꯃꯗꯤ ꯀꯕꯣꯛꯂꯩ ꯅꯈꯣꯏ ꯑꯅꯤꯒꯤ ꯃꯐꯝꯗ ꯑꯩ ꯆꯥꯎꯔꯕ ꯏꯔꯥꯜ ꯑꯃꯗꯤ ꯂꯪꯁꯤꯟꯖꯔꯦ꯫" ꯔꯣꯁꯟꯅ, "ꯑꯗꯨꯝꯅ ꯍꯥꯏꯔꯤꯗꯣ ꯀꯩꯒꯤꯅꯣ? ꯑꯩꯈꯣꯏ ꯃꯔꯨꯞ ꯉꯥꯛꯇꯅꯦ꯫" ꯔꯣꯍꯤꯠꯅ, "ꯚꯥꯏ, ꯁꯪꯁꯥꯔ ꯑꯁꯤꯗ ꯑꯩꯒꯨꯝꯅ ꯐꯠꯇꯕ, ꯋꯥꯈꯜ ꯄꯤꯛꯄ ꯑꯃꯃꯨꯛ ꯂꯩꯔꯝꯂꯔꯣꯏ꯫ ꯑꯩ ꯌꯥꯝ ꯅꯤꯡꯉꯝꯃꯛꯇ꯭ꯔꯦ꯫ ꯏꯔꯥꯜ ꯂꯩꯔꯕ ꯃꯤꯁꯛ ꯑꯃ ꯍꯥꯏꯕꯗꯣ ꯑꯩ ꯑꯣꯏꯔꯦ꯫ ꯏꯔꯥꯜꯒꯤ ꯗꯟꯗꯤ ꯏꯁꯣꯔꯅ ꯏꯐꯝꯗ ꯄꯤꯕꯤꯔꯦ꯫ ꯑꯩ ꯋꯥꯔꯧꯕꯁꯨ ꯂꯩꯇꯦ꯫ ꯑꯩꯅ ꯇꯧꯖꯔꯨꯕꯅ ꯑꯩꯅ ꯐꯪꯉꯕꯅꯦ꯫" ꯔꯣꯁꯟꯅ, "ꯚꯥꯏ, ꯑꯩ ꯅꯨꯡꯉꯥꯏꯇꯕ, ꯁꯥꯎꯅꯤꯡꯕ ꯀꯔꯤꯁꯨ ꯂꯩꯇꯦ꯫ ꯑꯗꯨꯝꯅ ꯍꯥꯏꯒꯅꯨ꯫" ꯔꯣꯍꯤꯠꯅ, "ꯑꯩꯅ ꯃꯇꯝ ꯈꯔ ꯅꯈꯣꯏꯒꯤ ꯂꯛꯇ ꯂꯩꯔꯤꯉꯩ, ꯅꯈꯣꯏꯗ ꯂꯥꯟꯈꯤꯕꯁꯤꯡ ꯑꯁꯤ ꯅꯪꯒꯤ ꯆꯤꯝꯕꯥꯜ ꯑꯗꯨꯅ ꯉꯥꯛꯄꯤꯔꯦ ꯍꯥꯏꯕ ꯋꯥꯍꯩ ꯑꯗꯨꯗꯗꯤ ꯍꯥꯏꯕꯤꯔꯝꯃꯨ꯫ ꯑꯩꯒꯤ ꯊꯃꯣꯏꯁꯦ ꯂꯩꯇꯥꯅ ꯏꯁꯣꯔꯒꯤ ꯃꯐꯝꯗ ꯌꯧꯕ ꯉꯝꯖꯒꯦ꯫ ꯑꯩ ꯅꯈꯣꯏꯗ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫" ꯔꯣꯍꯤꯠ ꯃꯈꯨꯠ ꯑꯅꯤ ꯂꯣꯟꯅꯗꯨꯅ ꯔꯣꯁꯟꯗ ꯃꯤꯠꯀꯤ ꯄꯤꯒ ꯂꯣꯏꯅꯅ ꯍꯥꯏꯖꯩ꯫ ꯔꯣꯁꯟ ꯔꯣꯍꯤꯠꯀꯤ ꯃꯇꯧꯗ ꯅꯨꯡꯉꯥꯏꯇ꯭ꯔꯗꯨꯅ ꯔꯣꯍꯤꯠꯀꯤ ꯃꯈꯨꯠ ꯑꯗꯨ ꯑꯃꯨꯛ ꯄꯥꯏꯁꯤꯜꯂꯤ꯫ ꯔꯣꯁꯟꯅ, "ꯚꯥꯏ, ꯀꯩꯅꯣ ꯅꯪꯅ ꯑꯗꯨꯝꯅ ꯇꯧꯔꯤꯗꯨꯕꯣ? ꯑꯩ ꯅꯨꯡꯉꯥꯏꯇꯕ ꯀꯔꯤꯁꯨ ꯂꯩꯇꯦ꯫ ꯅꯪꯅ ꯑꯩꯈꯣꯏꯗ ꯂꯥꯟꯈꯤ ꯍꯥꯏꯅ ꯈꯜꯂꯕꯁꯨ ꯉꯁꯤꯗꯒꯤ ꯑꯩꯅ ꯉꯥꯛꯄꯤꯔꯕꯅꯤ꯫ ꯅꯪꯁꯨ ꯅꯨꯡꯉꯥꯏꯇꯕ ꯀꯔꯤꯁꯨ ꯂꯩꯒꯅꯨ꯫" ꯀꯕꯣꯛꯂꯩꯅ, "ꯔꯣꯍꯤꯠ, ꯃꯤꯑꯣꯏꯕ ꯃꯄꯣꯛꯅꯤ꯫ ꯂꯥꯟꯗꯕ ꯉꯝꯗꯕ ꯀꯅꯥꯕꯨ ꯂꯩꯕꯒꯦ? ꯍꯧꯖꯤꯛꯇꯤ ꯄꯨꯝꯅꯃꯛ ꯋꯥꯈꯜ ꯇꯥꯃꯤꯟꯅꯔꯦ꯫ ꯁꯤꯗꯒꯤ ꯍꯦꯟꯅ ꯅꯨꯡꯉꯥꯏꯕ ꯀꯔꯤꯁꯨ ꯂꯩꯇ꯭ꯔꯦ꯫" ꯉꯥꯏꯍꯥꯛ ꯑꯋꯥ ꯅꯨꯡꯉꯥꯏ ꯋꯥꯔꯤ ꯁꯥꯟꯅꯔꯒ ꯔꯣꯍꯤꯠꯀ ꯁꯣꯅꯤꯌꯥꯒꯁꯨ ꯍꯟꯈ꯭ꯔꯦ꯫ ꯔꯣꯁꯟꯅ, "ꯔꯣꯍꯤꯠꯁꯦ ꯑꯁꯨꯝꯅ ꯒ꯭ꯌꯥꯟ ꯇꯥꯔꯛꯀꯅꯤ ꯈꯜꯂꯨꯗꯦꯀꯣ꯫" ꯀꯕꯣꯛꯂꯩꯅ, "ꯄꯨꯔꯥ ꯍꯣꯡꯉꯦ, ꯍꯥꯟꯅꯒ ꯃꯥꯟꯅꯗ꯭ꯔꯦ꯫" ꯔꯣꯁꯟꯅ, "ꯃꯤꯑꯣꯏꯕ ꯈꯨꯗꯤꯡ ꯃꯁꯥꯒꯤ ꯑꯁꯣꯏꯕ ꯃꯁꯥꯅ ꯆꯨꯝꯊꯣꯛꯆꯔꯕ ꯃꯇꯝꯗ ꯈꯪꯖꯔꯛꯄꯅꯦ꯫" ꯀꯕꯣꯛꯂꯩꯅ, "ꯍꯣꯏ, ꯄꯨꯝꯅꯃꯛ ꯃꯄꯨ ꯃꯥꯒꯤ ꯅꯣꯡꯗꯝ ꯍꯥꯏꯗꯨꯅꯤ꯫" ꯔꯣꯁꯟꯅ, "ꯑꯩꯅ ꯊꯥꯖꯩ, ꯏꯃꯥꯈꯣꯏꯁꯨ ꯅꯣꯡꯃꯗꯤ ꯁꯣꯏꯗꯅ ꯒ꯭ꯌꯥꯟ ꯇꯥꯔꯛꯈꯤꯅꯤ꯫" ꯀꯕꯣꯛꯂꯩꯅ, "ꯃꯤꯀꯨꯞ ꯑꯗꯨꯅꯤ ꯑꯩꯅ ꯉꯥꯏꯔꯤꯕ꯫ ꯏꯆꯤꯜ ꯑꯁꯤꯅ ꯏꯃꯥ ꯍꯥꯏꯅ ꯄꯦꯟꯅ ꯀꯧꯗꯨꯅ ꯁꯦꯕꯥ ꯇꯧꯖꯒꯦ ꯈꯟꯅ꯫" ꯔꯣꯁꯟꯅ, "ꯋꯥꯈꯟꯗꯨꯗ ꯂꯦꯡꯗꯅ ꯂꯩꯌꯨ, ꯅꯣꯡꯃꯗꯤ ꯁꯣꯏꯗꯅ ꯐꯪꯒꯅꯤ꯫" ꯁꯣꯝꯗꯅ ꯁꯟꯖꯤꯕꯅ, "ꯏꯃꯥꯁꯨ ꯍꯜꯂꯛꯇ꯭ꯔꯤ, ꯅꯪꯕꯨ ꯆꯥꯛ ꯏꯁꯤꯡꯒ ꯈꯔ ꯊꯣꯡꯗꯣꯛꯎꯔꯣꯗꯅ, ꯊꯦꯡꯉꯅꯤ꯫" ꯁꯥꯟꯇꯤꯅ, "ꯀꯗꯥꯏ ꯆꯠꯈ꯭ꯔꯤꯅꯣ ꯍꯅꯨꯕꯤ ꯑꯗꯨꯅ?" ꯁꯟꯖꯤꯕꯅ, "ꯂꯨꯍꯣꯡꯕ ꯆꯠꯈꯤꯕꯅꯤ, ꯅꯨꯄꯤ ꯊꯤꯟꯕ ꯌꯥꯎꯔꯗꯤ ꯊꯦꯡꯉꯅꯤ, ꯅꯪ ꯊꯣꯡꯗꯣꯛꯎꯔꯣ꯫" ꯁꯥꯟꯇꯤꯅ, "ꯍꯅꯨꯊꯪꯗ ꯀꯔꯤ ꯀꯥꯟꯗꯕꯗ ꯂꯨꯍꯣꯡꯕ ꯆꯠꯂꯤꯅꯣ ꯈꯪꯗꯦ꯫ ꯑꯩ ꯀꯣꯛꯁꯦ ꯆꯤꯛꯄꯅ ꯍꯥꯏꯒꯠꯄ ꯌꯥꯗ꯭ꯔꯦ꯫ ꯆꯥꯛꯇꯣ ꯌꯥꯏꯐꯕꯤꯔ ꯀꯅꯥꯅꯣꯝꯇ ꯊꯣꯡꯍꯜꯂꯨ꯫" ꯁꯟꯖꯤꯕꯅ, "ꯍꯤꯗꯥꯛꯀ ꯆꯥꯁꯤꯜꯂꯣ, ꯌꯥꯏꯐꯕꯤꯁꯦ ꯌꯥꯔꯛꯇꯧ ꯃꯥꯟꯗꯦꯗ꯫" ꯁꯥꯟꯇꯤꯅ, "ꯀꯩꯅꯣ ꯌꯥꯔꯛꯇꯧ ꯃꯥꯟꯗꯦ ꯍꯥꯏꯕꯣ? ꯃꯥꯁꯨ ꯅꯨꯄꯤꯅꯤ ꯀꯩꯅꯣ, ꯑꯩꯈꯣꯏꯁꯨ ꯂꯩꯁꯥꯔꯤꯉꯩꯗ ꯌꯥꯝ ꯊꯣꯛꯂꯛꯏ꯫" ꯁꯟꯖꯤꯕꯅ, "ꯑꯁ, ꯅꯨꯄꯤ ꯅꯪꯁꯤꯗꯤ ꯉꯥꯡꯅꯕꯒ ꯉꯝꯖꯄꯣꯠ ꯅꯠꯇꯦ꯫" ꯁꯟꯖꯤꯕ ꯇꯨꯃꯤꯟꯅ ꯊꯣꯛꯂꯛꯑꯒ ꯃꯆꯟꯅꯨꯄꯤ ꯀꯥꯗ ꯆꯪꯉꯛꯏ꯫ ꯁꯟꯖꯤꯕꯅ, "ꯌꯥꯏꯐꯕꯤ꯫" ꯌꯥꯏꯐꯕꯤꯅ, "ꯀꯩ ꯍꯥꯏꯒꯦ ꯇꯥꯃꯣ?" ꯁꯟꯖꯤꯕꯅ, "ꯅꯅꯝꯃꯁꯦ ꯃꯁꯥ ꯉꯝꯗꯦ ꯍꯥꯏ꯫ ꯏꯃꯥꯁꯨ ꯂꯨꯍꯣꯡꯕ ꯆꯠꯈꯤ, ꯊꯦꯡꯉꯛꯀꯅꯤ꯫ ꯆꯥꯛꯁꯦ ꯅꯪ ꯈꯔ ꯊꯣꯡꯗꯣꯛꯑꯣ꯫" ꯌꯥꯏꯐꯕꯤꯅ, "ꯇꯥꯃꯣ, ꯑꯩ ꯆꯥꯛ ꯆꯥꯅꯤꯡꯗ꯭ꯔꯦ꯫ ꯉꯁꯤ ꯀꯣꯂꯦꯖ ꯍꯜꯂꯛꯄꯗ ꯀꯩ ꯀꯩ ꯃꯌꯥꯝ ꯑꯃ ꯆꯥꯔꯛꯑꯦ꯫ ꯆꯥꯅꯤꯡꯕ ꯀꯅꯥꯅꯣ ꯊꯣꯡꯉꯣ꯫" ꯁꯟꯖꯤꯕꯅ, "ꯑꯣ, ꯅꯪ ꯃꯁꯨ ꯌꯥꯗ꯭ꯔꯦ꯫ ꯐꯔꯦ, ꯐꯔꯦ, ꯉꯁꯤꯗꯤ ꯆꯔꯥ ꯍꯦꯜꯂꯁꯤ ꯄꯨꯟꯅ꯫" ꯌꯥꯏꯐꯕꯤꯅ, "ꯑꯩꯈꯣꯏꯗꯤ ꯆꯥꯗ꯭ꯔꯁꯨ ꯌꯥꯔꯦ, ꯄꯨꯛ ꯄꯤꯛ ꯊꯜꯂꯦ꯫" ꯁꯟꯖꯤꯕꯅ, "ꯇꯧ, ꯇꯧ, ꯑꯉꯥꯡ ꯅꯪ ꯃꯁꯨ꯫" ꯁꯟꯖꯤꯕꯁꯨ ꯁꯥꯎꯅ ꯊꯣꯛꯂꯛꯑꯒ ꯐꯃꯨꯡ ꯀꯥꯈꯠꯇꯨꯅ ꯇꯨꯝꯈ꯭ꯔꯦ꯫ ꯉꯥꯏꯍꯥꯛ ꯂꯩꯔꯒ ꯊꯝꯕꯥꯜꯁꯨ ꯍꯜꯂꯛꯏ꯫ ꯃꯌꯥꯝ ꯇꯨꯃꯤꯟ ꯇꯨꯃꯤꯟ ꯂꯩꯅꯕꯗꯨꯗ ꯇꯨꯝꯈ꯭ꯔꯕ ꯑꯣꯏ ꯅꯤꯡꯗꯅ ꯃꯐꯤ ꯍꯣꯡꯗꯣꯛꯑꯒ ꯆꯥꯛꯁꯪꯗ ꯆꯥꯛ ꯆꯥꯕ ꯆꯪꯉꯛꯏ꯫ ꯊꯝꯕꯥꯜꯅ, "ꯏ, ꯀꯩꯗꯧꯔꯤꯕ ꯁꯤꯗꯤ? ꯍꯩꯃꯥ, ꯆꯥꯛꯁꯨ ꯊꯣꯡꯗ꯭ꯔꯤ ꯃꯥꯜꯂꯦ꯫ ꯅꯠꯇꯦ, ꯑꯩ ꯅꯠꯇ꯭ꯔꯗꯤ ꯆꯥꯛ ꯊꯣꯡꯕꯤꯅꯕ ꯀꯅꯥꯝ ꯂꯩꯇ꯭ꯔꯕ ꯍꯥꯏꯕ ꯑꯩꯈꯣꯏ ꯏꯃꯨꯡꯁꯦ?" ꯁꯥꯎꯔꯒ ꯃꯊꯟꯇ ꯄꯉꯥꯡꯗ ꯉꯥꯡꯉꯤ꯫ ꯊꯝꯕꯥꯜꯅ, "ꯑꯆꯧꯕ, ꯁꯥꯟꯇꯤ, ꯌꯥꯏꯐꯕꯤ!" ꯁꯟꯖꯤꯕꯅ, "ꯀꯩꯅꯣ ꯏꯃꯥ, ꯅꯨꯡꯗꯥꯡꯁꯤꯗ ꯀꯣꯏꯔꯥꯎ ꯂꯥꯎꯔꯤꯗꯨꯕꯣ?" ꯊꯝꯕꯥꯜꯅ, "ꯑꯩ ꯊꯦꯡꯉꯛꯀꯅꯤ ꯍꯥꯏꯕꯁꯦ ꯈꯪꯉꯕꯅꯤ, ꯆꯥꯛꯁꯤꯗꯗꯤ ꯊꯣꯡꯉꯝꯃꯨꯗꯅ꯫" ꯁꯟꯖꯤꯕꯅ, "ꯑꯣ, ꯅꯃꯧ ꯅꯨꯄꯤꯗꯣ ꯃꯀꯣꯛ ꯆꯤꯛꯄꯅ ꯍꯥꯏꯒꯠꯄ ꯌꯥꯗ꯭ꯔꯦꯌꯦ꯫ ꯅꯆꯥꯅꯨꯄꯤꯁꯨ ꯆꯥꯅꯤꯡꯗ꯭ꯔꯦ, ꯄꯨꯛ ꯊꯜꯂꯦꯌꯦ꯫ ꯑꯩꯁꯨ ꯆꯥꯅꯤꯡꯉꯁꯨ ꯅꯣꯏꯅ ꯏꯟꯅꯕꯗꯨ ꯎꯕꯗ ꯄꯨꯛ ꯊꯜꯂꯦ꯫ ꯇꯨꯝꯃꯨꯔꯒꯦ, ꯌꯥꯝ ꯂꯥꯎꯔꯅꯨ꯫" ꯁꯟꯖꯤꯕ ꯍꯦꯛ ꯊꯣꯛꯈꯤꯕꯒ ꯊꯝꯕꯥꯜ ꯏꯁꯧ ꯍꯧꯔꯛꯏ꯫ "ꯀꯔꯤ ꯃꯧꯅꯣ? ꯉꯥꯏꯍꯥꯛ ꯂꯩꯔꯒ ꯃꯀꯣꯛ ꯆꯤꯛꯄ, ꯉꯥꯏꯍꯥꯛ ꯂꯩꯔꯒ ꯃꯀꯣꯛ ꯉꯥꯎꯕ꯫ ꯃꯥꯒꯤ ꯃꯀꯣꯛꯁꯦ ꯀꯌꯥ ꯄꯥꯟꯕ ꯖꯥꯠꯅꯣ? ꯉꯁꯤꯅꯦ ꯑꯩ ꯁꯥꯎꯅꯤꯡꯉꯛꯇꯣꯔꯦꯀꯣ꯫ ꯏꯕꯦꯅꯤ ꯍꯥꯏꯕꯤꯗꯨꯅ ꯑꯃꯨꯛ ꯃꯥꯒꯤꯗꯤ ꯃꯁꯨ ꯅꯨꯄꯥ ꯑꯅꯤ ꯁꯨꯏ, ꯄ꯭ꯂꯥꯎꯗꯨ ꯄꯤꯔꯛꯑꯣ ꯍꯥꯏꯅ ꯍꯦꯛ ꯄꯤꯊꯣꯛꯈꯤ꯫ ꯑꯩꯕꯨ ꯆꯔꯥ ꯍꯦꯟꯕ ꯌꯥꯔꯤꯕ꯭ꯔꯣ?" ꯁꯣꯝꯗ ꯂꯥꯡꯅꯕ ꯏꯁꯧꯗꯨ ꯅꯤꯡꯐꯨꯡ ꯅꯤꯡꯐꯨꯡ ꯊꯣꯏꯕꯁꯨ ꯇꯥꯍꯧꯏ꯫ ꯊꯣꯏꯕꯅ, "ꯍꯥꯎꯔꯦ, ꯍꯥꯎꯔꯦ, ꯏꯃꯧꯇꯅꯤ ꯆꯥꯛ ꯏꯟꯁꯥꯡ ꯊꯣꯡꯕ ꯍꯩꯕ, ꯄꯨꯛꯁꯨ ꯄꯤꯛ ꯊꯜꯂꯦ, ꯇꯨꯝꯕ ꯅꯨꯡꯉꯥꯏꯔꯅꯤ꯫ ꯆꯥꯛ ꯌꯥꯎꯗ꯭ꯔꯗꯤ ꯇꯨꯝꯕꯁꯨ ꯌꯥꯗꯕꯅꯤ, ꯏꯁꯧꯁꯨ ꯂꯥꯡꯅꯤꯡꯕꯅꯤ, ꯄꯨꯛ ꯊꯜꯂꯕꯅꯤꯅ ꯅꯨꯡꯉꯥꯏꯅ ꯇꯨꯝꯃꯒꯦꯍꯦ꯫" ꯐꯃꯨꯡꯗ ꯃꯣꯃꯣꯟ ꯅꯣꯛꯇꯨꯅ ꯀꯥꯈꯠꯇꯨꯅ ꯀꯥꯡꯈꯟꯒ ꯊꯥꯗꯗꯨꯅ ꯇꯨꯝꯈ꯭ꯔꯦ꯫ ꯊꯝꯕꯥꯜ ꯅꯨꯡꯗꯥꯡꯗꯨꯗ ꯋꯥꯈꯜ ꯃꯑꯣꯟ ꯃꯑꯣꯟ ꯈꯜꯂꯛꯏ꯫ ꯀꯔꯤ ꯅꯨꯄꯥꯅꯣ ꯃꯁꯤꯕꯣ? ꯑꯩꯁꯦ ꯆꯥꯛ ꯆꯥꯔꯕ ꯈꯣꯠꯂꯕ ꯑꯝꯇ ꯍꯦꯛ ꯍꯪꯗꯦꯕ꯫ ꯑꯁ, ꯆꯥꯛꯁꯦ ꯑꯣꯟꯊꯣꯛꯅ ꯂꯥꯝꯈ꯭ꯔꯦꯗ꯫ ꯑꯩꯕꯨ ꯑꯇꯣꯝꯕ ꯍꯣꯏꯗ ꯆꯥꯛ ꯂꯩꯔꯤꯕ꯭ꯔꯥ ꯍꯪꯉꯨꯁꯤꯔꯅꯦ? ꯑꯁ, ꯑꯩꯅ ꯅꯍꯥꯟ ꯉꯥꯡꯈ꯭ꯔꯤꯗꯨꯒ꯫ ꯑꯗꯨꯕꯨꯗꯤ ꯉꯁꯤ ꯅꯣꯡꯃꯒꯤ ꯄꯨꯛ ꯊꯟꯅꯕ ꯇꯧꯁꯟꯅꯔꯒ ꯂꯣꯏꯔꯦ꯫ ꯃꯃꯥꯅꯤ ꯀꯩꯁꯨ ꯆꯩꯔꯛꯇꯧ ꯅꯠꯇꯦ꯫" ꯊꯝꯕꯥꯜ ꯍꯧꯒꯠꯂꯒ ꯔꯣꯁꯟ ꯍꯣꯏꯒꯤ ꯀꯥꯒꯤ ꯊꯣꯡꯗꯨ ꯅꯝꯃꯤ꯫ "ꯇꯨꯝꯈ꯭ꯔ ꯃꯥꯜꯂꯦꯅꯦ꯫ ꯑꯍꯤꯡꯁꯤꯗ ꯐꯅ ꯋꯥꯅ ꯈꯥꯡꯗꯣꯔꯤꯗ ꯑꯩꯗꯤ꯫" ꯊꯝꯕꯥꯜ ꯃꯆꯥꯅꯨꯄꯥ ꯑꯇꯣꯝꯕꯒꯤ ꯊꯣꯡ ꯂꯣꯜꯂꯝꯕꯗꯨꯗ ꯃꯥꯏ ꯀꯥꯗ ꯑꯃꯨꯛ ꯍꯜꯂꯛꯏ꯫ "ꯀꯩꯗꯧꯔꯨꯅꯤ? ꯉꯁꯤꯗꯤ ꯆꯔꯥ ꯍꯦꯟꯕ ꯍꯥꯏꯗꯨꯅꯤ꯫ ꯏꯁꯤꯡ ꯒ꯭ꯂꯥꯁ ꯑꯃ ꯊꯛꯆꯤꯜꯂꯒ ꯇꯨꯝꯃꯒꯦ꯫" ꯊꯝꯕꯥꯜ ꯐꯤꯜꯇꯔꯗꯒꯤ ꯏꯁꯤꯡ ꯒ꯭ꯂꯥꯁ ꯑꯃ ꯌꯥꯔꯒ ꯊꯛꯆꯤꯜꯂꯤ, ꯑꯗꯨꯒ ꯇꯨꯝꯊꯈ꯭ꯔꯦ꯫ ꯑꯉꯟꯕ ꯑꯌꯨꯛꯅꯤ꯫ ꯊꯣꯏꯕꯅ, "ꯑꯇꯣꯝꯕ, ꯂꯥꯎꯅꯦ ꯅꯪꯕꯣ, ꯊꯣꯛꯂꯛꯎꯅꯦ꯫" ꯔꯣꯁꯟꯅ, "ꯄꯥꯕꯨꯡ, ꯀꯩ ꯍꯥꯏꯒꯦ?" ꯊꯣꯏꯕꯅ, "ꯌꯦꯡꯉꯣ, ꯏꯆꯥꯅ ꯊꯥꯈꯤꯕ ꯑꯦꯛꯖꯥꯝꯗꯣ ꯍꯥꯏꯗꯣꯛꯑꯦ꯫ ꯅꯪꯒꯤ ꯅꯝꯕꯔꯗꯨ ꯃꯁꯤ ꯅꯠꯇ꯭ꯔꯣ?" ꯔꯣꯁꯟ ꯆꯪꯁꯤꯟꯗꯨꯅ ꯌꯦꯡꯉꯤ꯫ "ꯑꯌꯥ, ꯍꯣꯏ ꯃꯥꯅꯦ ꯄꯥꯕꯨꯡ꯫" ꯊꯣꯏꯕꯅ, "ꯍꯥ? ꯃꯥꯅꯦ ꯍꯥꯏꯕ? ꯅꯨꯡꯉꯥꯏꯔꯦꯗ ꯄꯥꯕꯨꯡꯗꯤ꯫" ꯀꯕꯣꯛꯂꯩ ꯃꯄꯨꯔꯣꯏꯕꯒ ꯃꯀꯨꯕꯣꯛꯀ ꯁꯥꯟꯅꯔꯤꯕ ꯋꯥꯔꯤꯗꯨ ꯍꯥꯏꯐꯦꯠ ꯇꯥꯍꯧꯏ꯫ ꯀꯕꯣꯛꯂꯩꯅ, "ꯄꯥꯕꯨꯡ, ꯆꯥ ꯂꯩꯖꯔꯦ꯫" ꯊꯣꯏꯕꯅ, "ꯀꯗꯥꯏ ꯀꯗꯥꯏ? ꯊꯝꯃꯣ ꯁꯤꯗ꯫" ꯀꯕꯣꯛꯂꯩꯅ, "ꯄꯥꯕꯨꯡ, ꯀꯅꯥꯒꯤ ꯑꯦꯛꯖꯥꯝꯅꯣ ꯄꯥꯕꯨꯡꯅ ꯍꯥꯏꯈꯤꯕꯗꯣ?" ꯊꯣꯏꯕꯅ, "ꯅꯪ ꯗꯥꯇꯣꯟꯅ ꯊꯥꯈꯤꯕ ꯑꯦꯛꯖꯥꯝ ꯑꯗꯨꯅꯤꯅꯦ꯫" ꯀꯕꯣꯛꯂꯩꯅ, "ꯍꯥ? ꯗꯥꯇꯣꯟꯅ ꯊꯥꯈꯤꯕ ꯑꯦꯛꯖꯥꯝ?" ꯊꯣꯏꯕꯅ, "ꯏꯍꯦ, ꯑꯇꯣꯝꯕ, ꯅꯪꯕꯨ ꯏꯕꯦꯝꯃꯗꯒ ꯀꯔꯤꯝꯇ ꯍꯥꯏꯗ꯭ꯔꯕꯣ?" ꯔꯣꯁꯟ ꯀꯕꯣꯛꯂꯩꯅ ꯁꯥꯎꯔꯛꯑꯅꯤ ꯈꯟꯅ ꯍꯥꯏꯐꯦꯠ ꯑꯃꯨꯛ ꯌꯦꯡꯉꯛꯏ꯫ "ꯄꯥꯕꯨꯡ, ꯍꯥꯏꯗꯦ꯫" ꯀꯕꯣꯛꯂꯩ ꯔꯣꯁꯟꯗ ꯄꯩꯅ ꯁꯨꯛꯇꯣꯛꯑꯒ ꯌꯦꯡꯉꯤ꯫ ꯊꯣꯏꯕꯅ, "ꯑꯦ, ꯀꯔꯤꯒꯤ ꯍꯥꯏꯗ꯭ꯔꯤꯕ ꯅꯪꯗꯤ?" ꯀꯕꯣꯛꯂꯩꯅ, "ꯄꯥꯕꯨꯡ, ꯗꯥꯇꯣꯟꯁꯦ ꯑꯩ ꯈꯪꯍꯟꯗꯅ ꯑꯔꯣꯟꯕ ꯊꯕꯛ ꯌꯥꯝ ꯇꯧꯔꯝꯃꯅꯤ꯫" ꯔꯣꯁꯟꯅ, "ꯍꯩ, ꯑꯗꯨꯒꯤ ꯅꯠꯇꯦ, ꯉꯥꯏꯈꯣ ꯅꯪꯁꯨ꯫ ꯄꯥꯕꯨꯡ, ꯃꯥꯏ ꯄꯥꯛꯑꯒ ꯍꯥꯏꯒꯦꯅ ꯍꯥꯏꯗꯕꯅꯤ꯫" ꯊꯣꯏꯕ ꯅꯣꯛꯂꯒ, "ꯍꯥ, ꯏꯕꯦꯝꯃ, ꯁꯥꯎꯔꯨꯔꯅꯨ꯫ ꯑꯇꯣꯝꯕꯒꯤꯁꯦ ꯌꯥꯎꯔꯛꯇ꯭ꯔꯗꯤ ꯈꯟꯅ ꯏꯀꯥꯏꯅꯤ ꯈꯜꯂꯒ ꯍꯥꯏꯗꯕ ꯑꯣꯏꯔꯝꯃꯅꯤ꯫" ꯀꯕꯣꯛꯂꯩꯅ, "ꯍꯣꯏ ꯄꯥꯕꯨꯡ, ꯑꯗꯨꯕꯨ ꯊꯕꯛ ꯑꯃ ꯇꯧꯕꯗ ꯑꯩꯗꯤ ꯄꯥꯕꯨꯡ ꯑꯃꯗꯤ ꯗꯥꯇꯣꯟ ꯈꯪꯍꯟꯗꯅ ꯊꯕꯛ ꯑꯃꯐꯥꯎ ꯇꯧꯗꯦ, ꯇꯧꯁꯨ ꯇꯧꯔꯣꯏ꯫ ꯑꯗꯨꯕꯨ ꯗꯥꯇꯣꯟꯗꯤ꯫" ꯔꯣꯁꯟꯅ, "ꯄꯉꯥꯡ ꯉꯥꯡꯉꯤꯍꯦ ꯅꯪꯁꯨ, ꯑꯩꯅ ꯉꯥꯎꯁꯤꯟꯅꯕ ꯐꯠꯇꯕ ꯇꯧꯔꯨꯕꯁꯨ ꯅꯠꯇꯕꯁꯤꯗ꯫" ꯊꯣꯏꯕꯅ, "ꯆꯨꯝꯃꯤ ꯏꯃꯧꯅ ꯍꯥꯏꯕ, ꯂꯩꯃꯤꯟꯅꯕ ꯍꯥꯏꯕꯁꯤ ꯑꯃꯒ ꯑꯃꯒ ꯑꯐ ꯐꯠꯇ ꯇꯥꯊꯣꯛ ꯇꯥꯁꯤꯟ ꯇꯧꯒꯗꯧꯅꯤ꯫ ꯃꯇꯨꯡꯗꯗꯤ ꯏꯃꯧꯗ ꯈꯪꯍꯟꯗꯅ ꯊꯕꯛ ꯇꯧꯅꯨꯀꯣ꯫" ꯔꯣꯁꯟꯅ, "ꯑꯦ, ꯑꯩꯅ ꯂꯣꯏꯅ ꯑꯔꯥꯟꯕ ꯇꯥꯍꯧꯔꯦ꯫" ꯊꯣꯏꯕꯅ, "ꯍꯥ, ꯅꯨꯡꯉꯥꯏꯔꯦ, ꯄꯥꯕꯨꯡ ꯄꯦꯜꯂꯦ꯫ ꯁꯤꯗꯒꯤ ꯍꯦꯟꯅ ꯅꯨꯡꯉꯥꯏꯕ ꯑꯃꯨꯛ ꯂꯩꯈꯤꯒꯗ꯭ꯔꯥ? ꯅꯨꯡꯉꯥꯏꯔꯦꯗ꯫ ꯏꯆꯥ ꯑꯇꯣꯝꯕꯁꯨ ꯊꯕꯛ ꯇꯧꯔꯅꯤ, ꯏꯃꯧꯁꯨ ꯑꯣꯐꯤꯁꯔꯅꯤ꯫ ꯅꯨꯡꯉꯥꯏꯕ ꯐꯣꯡꯗꯣꯛꯄ ꯑꯣꯏꯅ ꯄꯥꯕꯨꯡ ꯉꯥ ꯂꯩꯔꯨꯒꯦ꯫ ꯏꯕꯦꯝꯃ, ꯆꯥꯛ ꯊꯣꯡꯒꯠꯂꯝꯃꯨ꯫" ꯀꯕꯣꯛꯂꯩꯅ, "ꯍꯣꯏ ꯄꯥꯕꯨꯡ꯫" ꯔꯣꯁꯟꯅ, "ꯄꯥꯕꯨꯡ, ꯁꯤꯗꯩ ꯍꯦꯟꯅ ꯅꯨꯡꯉꯥꯏꯕ ꯃꯌꯥꯝ ꯂꯥꯛꯈꯤꯅꯤ, ꯋꯥꯠꯂꯤꯗ, ꯀꯨꯏꯔꯔꯣꯏ꯫" ꯊꯣꯏꯕꯅ, "ꯍꯥ? ꯁꯤꯗꯩ ꯍꯦꯟꯅ ꯅꯨꯡꯉꯥꯏꯕꯁꯨ ꯂꯥꯛꯈꯤꯗꯣꯏꯔꯣ?" ꯔꯣꯁꯟꯅ, "ꯍꯣꯏ ꯃꯤ ꯄꯥꯕꯨꯡ, ꯑꯩꯈꯣꯏ ꯏꯃꯨꯡꯗ ꯑꯦꯗꯤꯁꯟ ꯂꯥꯛꯑꯅꯤ꯫" ꯊꯣꯏꯕꯅ, "ꯑꯦ, ꯀꯔꯤꯅꯣ ꯑꯦꯗꯤꯁꯟ ꯂꯥꯛꯑꯅꯤ ꯍꯥꯏꯗꯤ?" ꯔꯣꯁꯟꯅ, "ꯑꯩꯈꯣꯏ ꯄꯥꯕꯨꯡꯁꯦ ꯒ꯭ꯌꯥꯟ ꯇꯥꯃꯟꯗꯦꯍꯦ꯫ ꯑꯦꯗꯤꯁꯟ ꯍꯥꯏꯗꯤ ꯇꯤꯟꯁꯤꯟꯕ ꯄꯨꯟꯁꯤꯟꯕ ꯍꯥꯏꯕ꯫ ꯑꯣ, ꯑꯩꯈꯣꯏ ꯏꯃꯨꯡꯗ ꯑꯅꯧꯕ ꯃꯤ ꯈꯔ ꯑꯃꯨꯛ ꯂꯥꯛꯑꯅꯤ ꯍꯥꯏꯕ꯫" ꯀꯕꯣꯛꯂꯩ ꯏꯀꯥꯏꯕꯅ ꯔꯣꯁꯟꯗ ꯂꯣꯟꯅ ꯈꯨꯖꯤꯟ ꯆꯤꯛꯑꯝꯃꯒ ꯆꯦꯟꯁꯤꯟꯈ꯭ꯔꯦ꯫ ꯔꯣꯁꯟꯅ, "ꯑꯌꯣ, ꯅꯥꯏꯅꯦ!" ꯊꯣꯏꯕꯅ, "ꯑꯁꯦꯡꯕꯔꯣ ꯑꯇꯣꯝꯕ ꯅꯪꯅ ꯍꯥꯏꯔꯤꯁꯤꯕꯣ? ꯄꯥꯕꯨꯡ ꯅꯨꯡꯉꯥꯏꯔꯦ, ꯑꯩꯅ ꯅꯨꯡꯉꯥꯏꯔꯦ ꯍꯥꯏꯔꯤꯁꯤꯅꯤꯀꯣ꯫ ꯆꯠꯊꯣꯛꯇꯅ ꯂꯩꯔꯝꯃꯨ꯫ ꯉꯁꯤꯗꯤ ꯅꯨꯡꯉꯥꯏꯕ ꯄꯥꯎ ꯑꯅꯤ ꯄꯨꯜꯂꯦ꯫ ꯉꯥ ꯑꯆꯧꯕ ꯑꯃ ꯆꯥꯊꯁꯤ, ꯂꯩꯔꯝꯃꯨ꯫" ꯔꯣꯁꯟꯅ, "ꯍꯣꯏ ꯄꯥꯕꯨꯡ꯫" ꯔꯣꯁꯟ ꯃꯄꯥꯕꯨꯡ ꯆꯠꯈꯤꯕꯒ ꯀꯕꯣꯛꯂꯩꯒꯤ ꯃꯅꯥꯛꯇ ꯆꯪꯉꯛꯏ꯫ ꯀꯕꯣꯛꯂꯩꯅ ꯔꯣꯁꯟꯗ ꯑꯣꯏꯅꯅ ꯀꯤꯟꯅ ꯁꯨꯏ꯫ "ꯗꯥꯇꯣꯟ, ꯅꯪ ꯉꯥꯎꯔꯕꯣ? ꯑꯩꯗꯤ ꯏꯀꯥꯏꯕꯅ ꯁꯤꯔꯦ꯫" ꯔꯣꯁꯟꯅ, "ꯑꯦ, ꯀꯩꯗꯧꯕꯒꯤ ꯏꯀꯥꯏꯗꯣꯏꯕ? ꯁꯤꯕꯨ ꯃꯤꯅ ꯇꯧꯅꯗꯕ꯭ꯔꯣ?" ꯀꯕꯣꯛꯂꯩꯅ, "ꯑꯗꯨ ꯑꯣꯏꯔꯁꯨ ꯀꯣꯟꯅ ꯇꯞꯅ ꯍꯥꯏꯔꯁꯨ ꯌꯥꯕꯁꯤꯕꯨ꯫" ꯔꯣꯁꯟꯅ, "ꯍꯧꯖꯤꯛ ꯍꯥꯏꯔꯁꯨ ꯀꯣꯟꯅ ꯍꯥꯏꯔꯁꯨ ꯆꯞ ꯃꯥꯟꯅꯩ꯫" ꯀꯕꯣꯛꯂꯩꯅ, "ꯑꯇꯩ ꯂꯥꯏꯔꯤ, ꯗꯥꯇꯣꯟ, ꯅꯪꯅ ꯑꯁꯨꯛ ꯌꯥꯝꯅ ꯅꯕꯨꯛ ꯐꯠꯇ꯭ꯔꯤꯁꯦ ꯀꯩꯒꯤꯅꯣ?" ꯔꯣꯁꯟꯅ, "ꯀꯔꯤ? ꯑꯩꯕꯨ ꯄꯨꯛ ꯐꯠꯇꯦꯕ? ꯐꯕꯅꯤꯍꯦ, ꯌꯦꯡꯖꯒꯦꯔꯣ?" ꯀꯕꯣꯛꯂꯩꯅ, "ꯃꯁꯛꯁꯤꯒ꯫" ꯔꯣꯁꯟ ꯀꯕꯣꯛꯂꯩꯕꯨ ꯇꯨꯡꯂꯣꯝꯗꯒꯤ ꯅꯨꯡꯁꯤꯅ ꯀꯣꯜꯂꯤ꯫ "ꯅꯨꯡꯁꯤꯕꯤ, ꯅꯪ ꯈꯔ ꯂꯩꯔꯗꯤ ꯄꯨꯛꯀꯁꯦ ꯀꯪꯊꯣꯔꯛꯑꯅꯤꯀꯣ꯫" ꯀꯕꯣꯛꯂꯩ ꯀꯣꯜꯂꯛꯂꯤꯕ ꯑꯗꯨ ꯈꯪꯏꯟ ꯏꯟꯊꯣꯛꯑꯒ, "ꯗꯥꯇꯣꯟ, ꯅꯪꯁꯤꯗꯤ ꯌꯥꯝ ꯇꯜꯂꯤꯍꯦ꯫ ꯏꯀꯥꯏꯗ ꯃꯥꯜꯂꯦ ꯃꯃꯥꯏꯁꯦ꯫ ꯑꯩ ꯑꯣꯏꯅ ꯏꯀꯥꯏꯔꯦ꯫" ꯔꯣꯁꯟꯅ, "ꯑꯦ, ꯃꯁꯤ ꯅꯨꯄꯤꯁꯦ ꯔꯣꯃꯥꯟꯇꯤꯛ ꯌꯥꯝ ꯑꯣꯏꯖꯗꯤꯌꯦ꯫ ꯁꯤ ꯃꯇꯝꯁꯤꯗꯅꯦ ꯃꯇꯩ ꯃꯅꯥꯎ ꯅꯨꯡꯁꯤꯕ ꯍꯦꯟꯒꯠꯂꯦ ꯍꯥꯏꯔꯤꯁꯦ꯫ ꯔꯣꯃꯥꯟꯇꯤꯛ ꯑꯣꯏꯃꯟꯗꯅ ꯅꯨꯄꯤꯗꯣ ꯄꯣꯀꯦꯠꯇ ꯍꯥꯞꯆꯜꯂꯦꯗꯣ꯫" ꯀꯕꯣꯛꯂꯩꯅ, "ꯑꯦ, ꯀꯩꯅꯣ ꯅꯨꯄꯤ ꯄꯣꯀꯦꯠꯇ ꯍꯥꯞꯆꯜꯂꯦ ꯍꯥꯏꯗꯤ?" ꯔꯣꯁꯟꯅ, "ꯑꯁꯤꯐꯥꯎ ꯈꯪꯗꯤꯌꯦ꯫ ꯑꯁꯤꯕꯨ ꯑꯣꯐꯤꯁꯥꯔ ꯅꯨꯄꯤꯅꯦꯌꯦ꯫ ꯍꯣ, ꯅꯨꯡꯁꯤꯃꯟꯕꯒꯤ ꯃꯤꯅ ꯐꯥꯎ ꯌꯦꯡꯍꯟꯅꯤꯡꯗꯦ ꯍꯥꯏꯕ ꯁꯤꯒꯤ ꯃꯇꯝꯗꯗꯤ꯫" ꯀꯕꯣꯛꯂꯩꯅ, "ꯌꯥꯔꯦꯁꯣ, ꯄꯥꯕꯨꯡ ꯍꯜꯂꯛꯑꯅꯤ, ꯆꯥꯛ ꯑꯝꯇ ꯊꯥꯡꯒꯠꯀꯦ꯫" ꯔꯣꯁꯟꯅ, "ꯑꯩ ꯊꯣꯡꯒꯦꯁꯦ, ꯅꯪ ꯑꯋꯥꯕ ꯊꯕꯛ ꯇꯧꯕ ꯌꯥꯕ ꯃꯇꯝ ꯅꯠꯇ꯭ꯔꯦ꯫" ꯀꯕꯣꯛꯂꯩꯅ, "ꯗꯥꯇꯣꯟ, ꯆꯠꯂꯣ, ꯑꯩ ꯑꯗꯨꯝ ꯊꯣꯡꯖꯒꯦꯕ꯫" ꯔꯣꯁꯟꯅ, "ꯌꯥꯗꯦ, ꯌꯥꯗꯦ, ꯁꯤꯗ ꯐꯝꯃꯨꯁꯦ꯫" ꯔꯣꯁꯟꯅ ꯆꯥꯛ ꯊꯣꯡꯕꯗꯨ ꯀꯕꯣꯛꯂꯩ ꯆꯦꯌꯔ ꯑꯗꯨꯗ ꯐꯝꯗꯨꯅ ꯃꯣꯃꯣꯟ ꯅꯣꯛꯅ ꯌꯦꯡꯉꯤ꯫ ꯔꯣꯁꯟꯁꯨ ꯃꯥꯒꯤ ꯅꯨꯄꯤꯗ ꯅꯣꯛꯐꯦꯠ ꯇꯧꯅ ꯌꯦꯡꯉꯤ꯫ ꯀꯕꯣꯛꯂꯩꯅ, "ꯌꯥꯝ ꯔꯣꯃꯥꯟꯇꯤꯛ ꯑꯣꯏꯕ꯭ꯔꯥ ꯍꯥꯏꯕꯨ, ꯆꯥꯛ ꯆꯦꯡ ꯆꯪꯕ꯭ꯔꯥ, ꯈꯤꯔ ꯑꯣꯟꯕ꯭ꯔꯥ ꯑꯃꯗꯤ ꯁꯣꯏꯗ꯭ꯔꯦ ꯉꯁꯤ꯫" ꯔꯣꯁꯟꯅ, "ꯑꯗꯨꯃꯥꯏ ꯉꯥꯡꯅꯨ, ꯏꯆꯥꯅ ꯇꯥꯔꯒ ꯄꯄꯥ ꯆꯥꯛ ꯊꯣꯡꯕ ꯍꯩꯇꯦꯅ ꯅꯣꯛꯅꯈꯤꯅꯤ꯫" ꯀꯕꯣꯛꯂꯩ ꯔꯣꯁꯟꯒꯤ ꯋꯥꯍꯩꯗ ꯍꯦꯟꯅ ꯏꯀꯥꯏꯈ꯭ꯔꯦ꯫ ꯃꯣꯃꯣꯟ ꯅꯣꯛꯂꯒ, "ꯗꯥꯇꯣꯟ, ꯅꯪꯁꯦ ꯅꯃꯥꯏꯁꯦ ꯊꯥ ꯊꯥ ꯂꯥꯎꯔꯦ꯫ ꯄꯥꯕꯨꯡ ꯃꯃꯥꯡꯗꯒ ꯀꯥꯔꯟ ꯉꯥꯡꯉꯗꯤ ꯀꯩꯗꯧꯒꯦ ꯌꯦꯡꯉꯨ꯫" ꯔꯣꯁꯟꯅ, "ꯅꯪꯅ ꯀꯩꯗꯧꯗꯣꯏꯕ, ꯍꯥ?" ꯀꯕꯣꯛꯂꯩꯅ, "ꯑꯗꯨꯕꯨꯔꯣ, ꯏꯆꯥꯗ ꯍꯥꯏꯗꯣꯛꯇꯣꯏꯅꯤ, ꯄꯄꯥꯁꯦ ꯌꯥꯝ ꯉꯥꯎꯁꯤꯟꯅꯩ ꯍꯥꯏꯅ꯫" ꯔꯣꯁꯟꯅ, "ꯏꯁ, ꯌꯥꯝ ꯔꯣꯃꯥꯟꯇꯤꯛꯀ ꯑꯣꯏꯈꯠꯂꯛꯏꯀꯣ, ꯃꯥꯅꯒ ꯍꯦꯟꯖꯤꯜꯂꯛꯑꯦ, ꯑꯗꯨꯒ ꯍꯩꯅꯗꯕꯒ ꯁꯥꯔꯗꯅ꯫ ꯅꯨꯡꯁꯤꯕꯅ ꯑꯩꯒꯤ ꯅꯨꯄꯤ ꯁꯛꯊꯤꯕꯤꯁꯦ꯫" ꯁꯣꯝꯗꯅ ꯄꯥꯛꯄꯤ ꯉꯟꯇꯥꯅ ꯂꯣꯏꯁꯤꯜꯂꯒ ꯄ꯭ꯔꯞ ꯄ꯭ꯔꯞ ꯏꯃꯨꯡꯗꯒꯤ ꯊꯣꯛꯂꯛꯏ꯫ ꯆꯥꯎꯕꯅ, "ꯀꯗꯥꯏꯗꯅꯣ ꯑꯌꯨꯛꯁꯤꯗ?" ꯄꯥꯛꯄꯤꯅ, "ꯏꯆꯥꯒꯤ ꯃꯅꯥꯛꯇꯅꯤ꯫" ꯆꯥꯎꯕꯅ, ꯑꯩꯒ ꯄꯨꯟꯅ ꯅꯣꯡꯃ ꯆꯠꯁꯦ ꯍꯥꯏꯔꯦꯗꯅ꯫" ꯄꯥꯛꯄꯤꯅ, "ꯃꯈꯣꯏ ꯄꯥꯕꯨꯡꯗꯤ ꯍꯌꯦꯡ ꯍꯌꯦꯡ ꯇꯧꯔꯒ ꯂꯩꯕꯗꯣ ꯑꯩ ꯉꯥꯏꯕ ꯉꯝꯗ꯭ꯔꯦ꯫ ꯀꯣꯟꯅ ꯆꯠꯆꯍꯧꯔꯣ, ꯑꯩꯗꯤ ꯆꯠꯂꯅꯤ꯫" ꯆꯥꯎꯕꯅ, "ꯆꯠꯂꯣ, ꯆꯠꯂꯣ, ꯅꯪ ꯐꯣꯟꯗ ꯑꯗꯨꯝ ꯋꯥꯔꯤ ꯁꯥꯟꯅꯔꯁꯨ ꯌꯥꯕꯗꯣ꯫" ꯄꯥꯛꯄꯤꯅ, "ꯍꯣ, ꯐꯣꯟꯗꯗꯤ ꯈꯣꯟꯖꯦꯜ ꯇꯥꯕꯅꯦ, ꯑꯗꯨꯗꯤ ꯏꯆꯥꯒꯤ ꯃꯁꯛꯇꯣ ꯎꯕ ꯐꯪꯗꯤꯌꯦ꯫" ꯆꯥꯎꯕꯅ, "ꯀꯔꯤ, ꯃꯣꯏꯒꯤ ꯍꯧꯖꯤꯛꯀꯥꯟꯒꯤ ꯐꯣꯟ ꯑꯄꯥꯛꯄ ꯑꯃ ꯂꯩꯔꯒ ꯃꯁꯛ ꯎꯅꯕ ꯌꯥꯕꯤꯗꯣ, ꯑꯗꯨ ꯅꯪꯒꯤ ꯂꯩꯕꯤꯔꯒꯦ, ꯅꯨꯡꯇꯤꯒꯤ ꯌꯦꯡꯅꯕ꯫" ꯄꯥꯛꯄꯤꯅ, "ꯑꯗꯨꯅ ꯐꯔꯦ, ꯈꯔ ꯊꯨꯅ ꯂꯩꯕꯤꯔꯣ꯫" ꯑꯅꯤꯗꯨ ꯋꯥꯔꯤ ꯁꯥꯟꯅꯔꯤꯉꯩꯗ ꯀꯕꯣꯛꯂꯩꯒꯤ ꯐꯣꯟ ꯂꯥꯛꯏ꯫ ꯆꯥꯎꯕꯅ, "ꯅꯆꯥꯅꯨꯄꯤ ꯐꯣꯟ ꯇꯧꯔꯛꯑꯦꯅꯦ꯫" ꯄꯥꯛꯄꯤꯅ, "ꯄꯤꯔꯛꯑꯣ ꯑꯩꯉꯣꯟꯗ" ꯍꯥꯏꯔꯒ ꯐꯣꯟꯗꯨ ꯇꯥꯞ ꯃꯨꯜꯂꯤ꯫ ꯆꯥꯎꯕꯅ, "ꯃꯁꯤꯗꯤ ꯅꯪꯍꯧꯔꯣꯏꯗꯧꯗꯨ ꯃꯉꯥꯏ꯫" ꯄꯥꯛꯄꯤꯅ, "ꯍꯜꯂꯣ, ꯕꯦꯝꯃ, ꯅꯪꯕꯨ ꯑꯅꯥ ꯑꯌꯦꯛꯀ ꯌꯥꯎꯗꯦꯀꯣ?" ꯀꯕꯣꯛꯂꯩꯅ, "ꯍꯣꯏ ꯏꯃꯥ, ꯀꯩꯁꯨ ꯌꯥꯎꯗꯦ, ꯄꯥꯕꯨꯡꯒ ꯏꯃꯥꯒꯗꯤ?" ꯄꯥꯛꯄꯤꯅ, "ꯑꯩꯈꯣꯏꯁꯨ ꯀꯩꯁꯨ ꯇꯧꯗꯤꯌꯦ꯫ ꯑꯗꯣ ꯏꯃꯥꯗꯤ ꯏꯆꯥ ꯎꯅꯤꯡꯕꯅ ꯂꯥꯛꯀꯦ ꯈꯟꯕꯁꯨ ꯃꯤꯅ ꯃꯄꯥꯝꯒꯤ ꯃꯤ ꯇꯣꯏꯅ ꯂꯥꯛꯏ ꯍꯥꯏꯈꯤꯅꯤ ꯈꯟꯕꯗ ꯂꯥꯛꯄ ꯉꯝꯗ꯭ꯔꯦ꯫" ꯀꯕꯣꯛꯂꯩꯅ, "ꯏꯃꯥ, ꯑꯩꯁꯨ ꯗꯥꯇꯣꯟꯒ ꯅꯣꯡꯃ ꯆꯠꯁꯦꯅ ꯍꯥꯏꯕꯅꯤ, ꯊꯕꯛ ꯃꯌꯥꯝꯁꯤꯗ ꯍꯦꯛꯇ ꯁꯪꯗꯕ꯫" ꯄꯥꯛꯄꯤꯅ, "ꯍꯣꯏꯅꯦ, ꯑꯗꯨꯕꯨꯗꯤ꯫ ꯑꯗꯣ ꯍꯌꯦꯡꯁꯦ ꯅꯪ ꯄꯥꯕꯨꯡꯒ ꯑꯩꯒ ꯄꯨꯟꯅ ꯂꯥꯛꯑꯒꯦ꯫" ꯀꯕꯣꯛꯂꯩꯅ, "ꯍꯣꯏ ꯏꯃꯥ, ꯑꯗꯣ꯫" ꯄꯥꯛꯄꯤꯅ, "ꯀꯔꯤꯅꯣ ꯍꯥꯏꯌꯨꯅꯦ?" ꯀꯕꯣꯛꯂꯩꯅ, "ꯏꯃꯥꯅꯁꯨ ꯐꯪꯗꯣꯔꯦ꯫" ꯄꯥꯛꯄꯤꯅ, "ꯍꯥ? ꯑꯁꯦꯡꯕꯔꯣ? ꯅꯨꯡꯉꯥꯏꯔꯦꯗ ꯑꯩꯗꯤ꯫" ꯀꯕꯣꯛꯂꯩꯅ, "ꯍꯣꯏ ꯏꯃꯥ, ꯍꯌꯦꯡ ꯉꯟꯅ ꯂꯥꯛꯑꯣ, ꯆꯥꯛꯇꯣ ꯁꯤꯗ ꯆꯥꯔꯁꯦ꯫" ꯄꯥꯛꯄꯤꯅ, "ꯍꯣꯏ, ꯍꯣꯏ, ꯅꯪ ꯄꯥꯕꯨꯡꯒ ꯉꯟꯇꯥ ꯂꯥꯛꯑꯒꯦ꯫" ꯀꯕꯣꯛꯂꯩꯅ, "ꯍꯣꯏ ꯏꯃꯥ, ꯑꯗꯨꯗꯤ ꯊꯝꯃꯒꯦ꯫" ꯄꯥꯛꯄꯤꯅ, "ꯍꯣꯏ, ꯍꯣꯏ, ꯊꯝꯃꯣ, ꯊꯝꯃꯣ꯫" ꯃꯆꯥꯅꯨꯄꯤ ꯀꯣꯜ ꯍꯦꯛ ꯊꯝꯈꯤꯕꯒ ꯄꯥꯛꯄꯤ ꯃꯃꯥꯏ ꯁꯠ ꯂꯩꯁꯤꯜꯂꯛꯏ꯫ ꯄꯥꯛꯄꯤꯅ, "ꯃꯈꯣꯏ ꯄꯥꯕꯨꯡ, ꯏꯁꯨ ꯐꯪꯗꯣꯔꯦ ꯍꯥꯏꯔꯛꯑꯦ꯫" ꯆꯥꯎꯕꯅ, "ꯑꯦ, ꯑꯁꯦꯡꯕꯔꯣ ꯃꯃꯥ?" ꯄꯥꯛꯄꯤꯅ, "ꯍꯣꯏ ꯃꯤ, ꯍꯧꯖꯤꯛꯇ ꯅꯆꯥꯅꯨꯄꯤꯅ ꯍꯥꯏꯔꯛꯏꯗꯨꯅꯤ꯫" ꯆꯥꯎꯕꯅ, "ꯅꯨꯡꯉꯥꯏꯔꯦꯗ, ꯄꯨꯄꯨ ꯃꯤꯡꯊꯣꯜꯒꯗꯨ ꯀꯥꯗꯣꯔꯕ?" ꯅꯨꯃꯤꯗꯥꯡ ꯋꯥꯏꯔꯝꯒꯤ ꯃꯇꯝꯅꯤ꯫ ꯁꯥꯟꯇꯤ ꯏꯃꯨꯡꯒꯤ ꯊꯕꯛ ꯏꯪꯈꯥꯡ ꯏꯁꯧ ꯂꯥꯡ ꯂꯥꯡꯗꯅ ꯂꯣꯏꯁꯤꯜꯂꯤ꯫ ꯁꯥꯟꯇꯤꯅ, "ꯂꯩꯁꯥꯕꯤ ꯑꯃ ꯂꯩ ꯍꯥꯏꯗꯨꯅ ꯑꯩꯒꯤ ꯏꯇꯦꯡ ꯄꯥꯡꯕꯤꯕꯁꯨ ꯅꯠꯇꯕ, ꯃꯣꯏ ꯃꯉꯥꯏꯔꯦ ꯅꯨꯡꯉꯥꯏꯔꯤꯁꯦ꯫ ꯑꯩꯕꯨꯅ ꯌꯨꯝꯁꯤꯒꯤ ꯃꯤꯅꯥꯏ꯫" ꯁꯟꯖꯤꯕꯅ, "ꯅꯨꯄꯤꯅ ꯏꯃꯨꯡꯗ ꯏꯁꯧ ꯂꯥꯡꯕꯁꯦ ꯂꯛꯈꯤꯃꯤ ꯆꯦꯟꯈꯤ ꯍꯥꯏꯅꯕꯅꯤꯀꯣ, ꯏꯁꯧ ꯂꯥꯡꯅꯨ꯫" ꯁꯥꯟꯇꯤꯅ, "ꯁꯤꯕꯨ ꯑꯩꯅ ꯂꯥꯡꯒꯦ ꯍꯥꯏꯅ ꯂꯥꯡꯕ꯭ꯔꯣ?" ꯁꯟꯖꯤꯕꯅ, "ꯍꯣꯏꯅꯦ, ꯅꯪꯅ ꯊꯕꯛ ꯂꯣꯏꯅ ꯇꯧꯍꯜꯂꯦ ꯍꯥꯏꯗꯣ꯫ ꯅꯪꯅ ꯌꯨꯝꯁꯤꯗ ꯍꯦꯛ ꯂꯥꯛꯄ ꯅꯨꯃꯤꯠꯇꯒꯤ ꯅꯪꯅ ꯑꯗꯨꯝ ꯇꯧꯔꯒꯗ ꯂꯥꯛꯏ, ꯆꯞ ꯃꯥꯟꯅꯩ ꯍꯥꯏꯕꯅꯤꯅꯦ꯫ ꯏꯁꯧꯗꯣ ꯇꯧꯅꯣꯕ꯫" ꯁꯥꯟꯇꯤꯅ, "ꯑꯍꯜ ꯑꯃ ꯂꯩꯔꯤꯁꯤꯁꯨ ꯍꯅꯨꯊꯪꯗ ꯃꯤꯊꯤꯡꯒꯥꯏ ꯑꯣꯏꯅ ꯍꯦꯛ ꯇꯧꯔꯗꯅ ꯃꯃꯧ ꯅꯨꯄꯤꯁꯤꯅ ꯇꯣꯉꯥꯟꯅ ꯄꯤꯖꯊꯣꯛꯑꯦ, ꯑꯗꯨꯒ ꯑꯩꯕꯨꯅ ꯃꯤꯅꯥꯏ꯫" ꯁꯟꯖꯤꯕꯅ, "ꯑꯁ, ꯅꯨꯄꯤ ꯅꯪꯁꯤꯗꯤ ꯋꯥ ꯌꯥꯝ ꯉꯥꯡꯉꯤꯗ꯫" ꯁꯥꯟꯇꯤꯅ, "ꯑꯗꯨꯗ ꯈꯪꯗꯦ, ꯑꯩꯗꯤ ꯌꯥꯝ ꯊꯨꯅ ꯇꯣꯉꯥꯟ ꯆꯥꯁꯦ ꯍꯥꯏꯁꯤꯅꯤ꯫" ꯁꯟꯖꯤꯕꯅ, "ꯑꯦ, ꯏꯃꯥꯒ ꯌꯥꯏꯐꯕꯤꯒ ꯂꯩꯕꯁꯤꯗ ꯑꯩꯈꯣꯏ ꯑꯅꯤ ꯑꯃꯨꯛ ꯇꯣꯉꯥꯟ ꯆꯥꯗꯣꯏꯕ?" ꯁꯥꯟꯇꯤꯅ, "ꯍꯣ, ꯅꯃꯥ ꯅꯤꯡꯕ ꯅꯪ ꯂꯩꯍꯧꯔꯣ, ꯏꯊꯟꯇ ꯇꯣꯉꯥꯟ ꯆꯥꯔꯒꯦ ꯍꯥꯎꯅ꯫" ꯁꯟꯖꯤꯕꯅ, "ꯀꯔꯤ ꯂꯥꯏꯅ ꯁꯥꯔꯛꯄ ꯅꯨꯄꯤꯅꯣ ꯁꯤꯕꯣ? ꯏꯁꯧ ꯃꯄꯤꯅꯦ ꯁꯤꯗꯤ꯫" ꯑꯗꯨ ꯍꯥꯏꯔꯝꯃꯒ ꯁꯟꯖꯤꯕꯁꯨ ꯊꯣꯛꯈ꯭ꯔꯦ꯫ ꯃꯌꯥꯝ ꯆꯥꯛ ꯏꯁꯤꯡ ꯆꯥꯕ ꯂꯣꯏꯔꯒ ꯅꯨꯡꯗꯥꯡꯒꯤ ꯇꯨꯝꯕ ꯆꯪꯅꯔꯛꯏ꯫ ꯀꯧꯅꯗꯕꯅꯤꯅ ꯊꯣꯏꯕ ꯊꯝꯕꯥꯜꯗꯁꯨ ꯅꯣꯡꯃꯇ ꯀꯧꯔꯨꯗꯦ꯫ ꯊꯣꯏꯕꯅ, "ꯅꯨꯡꯉꯥꯏꯔꯦ, ꯅꯣꯡꯃ ꯅꯣꯡꯃꯒꯤ ꯅꯨꯡꯉꯥꯏꯕ ꯁꯨꯝ ꯍꯦꯜꯂꯛꯏ꯫ ꯏꯃꯧ ꯑꯇꯣꯝꯕꯤꯗꯤ ꯁꯅꯥꯅꯤ, ꯏꯃꯧꯇꯅꯤ꯫ ꯏꯆꯥꯅꯨꯄꯥꯁꯨ ꯊꯕꯛ ꯇꯧꯔꯦ꯫ ꯅꯨꯡꯉꯥꯏꯔꯦ, ꯅꯨꯡꯉꯥꯏꯔꯦ꯫ ꯍꯧꯖꯤꯛꯇꯤ ꯏꯁꯨꯁꯨ ꯂꯥꯛꯑꯅꯤ꯫ ꯄꯨꯄꯨ ꯀꯥꯏꯅ ꯀꯧꯕꯗꯣ ꯇꯥꯅꯤꯡꯈ꯭ꯔꯦꯗ꯫ ꯀꯨꯏꯗ꯭ꯔꯦꯗ ꯑꯗꯨꯕꯨꯗꯤ꯫" ꯊꯝꯕꯥꯜ ꯊꯣꯏꯕꯅ ꯃꯊꯟꯇ ꯉꯥꯡꯖꯕ ꯑꯣꯏꯔꯁꯨ ꯂꯣꯏꯅ ꯇꯥꯏ꯫ ꯉꯛꯅ ꯊꯣꯏꯕꯗ ꯌꯦꯡꯉꯤ꯫ ꯊꯣꯏꯕ ꯃꯣꯃꯣꯟ ꯅꯣꯛꯅ ꯑꯃꯨꯛ ꯃꯈꯥ ꯇꯥꯔꯛꯏ꯫ "ꯏꯃꯧꯒꯤ ꯁꯦꯕꯥꯗ ꯄꯦꯟꯕꯗꯩ ꯍꯦꯟꯅ ꯅꯨꯡꯉꯥꯏꯕꯗꯤ ꯏꯁꯨꯅ ꯄꯨꯄꯨ ꯀꯧꯔꯛꯄꯗꯨꯅ ꯍꯦꯟꯗꯧ ꯃꯥꯜꯂꯤꯗ꯫ ꯆꯥꯛꯆꯕ ꯃꯤꯁꯨ ꯂꯩꯇꯕ ꯅꯠꯇꯦ꯫ ꯅꯨꯡꯉꯥꯏꯔꯦ, ꯅꯨꯡꯉꯥꯏꯔꯦ꯫ ꯆꯥꯛꯁꯨ ꯍꯥꯎꯅ ꯆꯥꯔꯦ꯫ ꯇꯨꯝꯃꯒꯦ꯫" ꯊꯣꯏꯕꯅ ꯏꯁꯨ ꯀꯥꯏꯅ ꯄꯜꯂꯛꯄꯗꯨꯗ ꯈꯪꯍꯧꯗꯅ ꯊꯝꯕꯥꯜ ꯊꯣꯏꯕꯗ ꯈꯪꯀꯧ ꯀꯧꯏ꯫ "ꯃꯈꯣꯏ ꯄꯥꯕꯨꯡ!" ꯊꯣꯏꯕ ꯃꯃꯤꯠ ꯂꯥꯎꯊꯣꯛꯑꯒ ꯊꯝꯕꯥꯜꯗ ꯌꯦꯡꯉꯤ꯫ "ꯑꯦ, ꯊꯝꯕꯥꯜꯅ ꯃꯈꯣꯏ ꯄꯥꯕꯨꯡ ꯀꯥꯏꯅ ꯀꯧꯔꯛꯄꯗꯨꯗ ꯊꯣꯏꯕꯗꯤ ꯏꯉꯛ ꯉꯛꯈ꯭ꯔꯦ꯫ ꯊꯝꯕꯥꯜꯅ, "ꯃꯈꯣꯏ ꯄꯥꯕꯨꯡ, ꯍꯧꯖꯤꯛꯀꯤꯗꯨ ꯏꯁꯨ ꯐꯪꯗꯣꯔꯦ ꯍꯥꯏꯔꯣ?" ꯊꯣꯏꯕꯅ, "ꯀꯔꯤ? ꯀꯅꯥꯒꯤ ꯏꯁꯨ?" ꯊꯝꯕꯥꯜꯅ, "ꯍꯧꯖꯤꯛ ꯃꯈꯣꯏ ꯄꯥꯕꯨꯡꯅ ꯏꯁꯨꯅ ꯄꯨꯄꯨ ꯀꯧꯕ ꯀꯥꯏꯅ ꯍꯥꯏꯔꯤꯗꯨꯗꯤ, ꯑꯗꯨ ꯑꯩꯈꯣꯏ ꯑꯇꯣꯝꯕꯒꯤ ꯅꯠꯇ꯭ꯔꯣ, ꯏꯃꯧ ꯀꯕꯣꯛꯂꯩꯒꯤ?" ꯊꯣꯏꯕꯅ, "ꯍꯦꯔꯥ, ꯅꯪꯒꯤꯗꯨ ꯑꯣꯟꯅꯔꯝꯅꯤ꯫ ꯑꯩꯗꯤ ꯑꯩꯒꯤ ꯏꯃꯧ ꯁꯛꯊꯤꯕꯤꯒꯤ ꯍꯥꯏꯖꯕꯅꯤ, ꯅꯣꯏ ꯏꯁꯨꯗꯤ ꯈꯪꯗꯦ꯫" ꯃꯄꯨꯔꯣꯏꯕꯒꯤ ꯋꯥꯍꯩꯗ ꯊꯝꯕꯥꯜ ꯍꯥꯏꯐꯦꯠ ꯏꯀꯥꯏꯒꯨꯝ ꯇꯨꯃꯤꯟꯅ ꯂꯩ꯫ ꯊꯣꯏꯕꯅ, "ꯈꯪꯗ꯭ꯔꯦ, ꯈꯪꯗ꯭ꯔꯦ, ꯃꯇꯝꯁꯦ ꯌꯥꯝ ꯂꯨꯔꯦ ꯍꯤꯡꯕ꯫ ꯀꯂꯤꯖꯨꯒꯇ ꯁꯛ ꯊꯤꯔꯨꯕ ꯑꯩꯈꯣꯏꯗꯤ ꯑꯊꯤꯕ ꯃꯁꯦꯜ ꯄꯨꯜꯂꯒ ꯅꯨꯡꯉꯥꯏꯅ ꯍꯔꯥꯎꯅ ꯂꯩꯕ ꯍꯥꯏꯗꯨꯅꯤ꯫ ꯇꯨꯝꯃꯒꯦ, ꯇꯨꯝꯃꯒꯦ꯫" ꯑꯗꯨ ꯍꯥꯏꯔꯒ ꯊꯣꯏꯕ ꯅꯥꯀꯟꯗ ꯑꯣꯟꯊꯣꯛꯇꯨꯅ ꯇꯨꯝꯈ꯭ꯔꯦ꯫ ꯊꯝꯕꯥꯜꯁꯨ ꯇꯨꯃꯤꯟꯅ ꯃꯥꯒꯤ ꯐꯃꯨꯡꯗ ꯀꯥꯈꯠꯇꯨꯅ ꯇꯨꯝꯈ꯭ꯔꯦ꯫